ꯁꯥꯎꯅꯤꯡꯕꯅꯀꯣ, ꯍꯩꯇ ꯍꯩꯇꯅ ꯁꯥꯔꯤꯒ ꯁꯦꯠꯅ ꯈꯣꯠꯅ ꯂꯣꯏꯁꯟꯅ ꯆꯠꯆꯔꯒ ꯑꯗꯨ ꯍꯧꯖꯤꯛ ꯃꯣꯏꯅ ꯁꯨꯛ ꯐꯖꯅ ꯁꯦꯠꯆꯔꯤꯁꯦ ꯂꯧꯊꯣꯛꯅꯤꯡꯗꯦꯅꯦ ꯑꯩ꯫ ꯑꯩ ꯍꯧꯖꯤꯛ ꯃꯦꯀꯞꯀꯁꯦ ꯑꯃꯐꯥꯎ ꯂꯧꯊꯣꯛꯑꯣꯏꯕ꯫ ꯑꯩ ꯁꯣꯏꯕꯨꯝꯒ ꯕꯣꯔꯤꯒ ꯊꯣꯡꯊꯒꯦ, ꯑꯗꯨꯒ ꯐꯖꯅ ꯄꯦꯟꯅ ꯆꯥꯒꯦ ꯑꯩ꯫ ꯍꯦꯜꯂꯣ ꯑꯦꯕ꯭ꯔꯤꯋꯥꯟ, ꯍꯧꯖꯤꯛ ꯑꯩꯈꯣꯏ ꯒꯅꯦꯁ ꯆꯇꯨꯔꯊꯤꯒꯤ ꯀꯣꯏꯕ ꯆꯠꯇꯣꯏꯅꯦꯕ꯫ ꯄꯟꯗꯥꯜꯒ ꯁꯥꯅ ꯈꯣꯠꯅ ꯃꯌꯥꯝ ꯂꯩꯍꯧꯔꯤꯕ, ꯑꯆꯧ ꯑꯆꯧꯕꯁꯨ ꯂꯩꯍꯧꯔꯦꯕ꯫ ꯑꯗꯣ ꯄ꯭ꯔꯣꯒ꯭ꯔꯥꯝꯁꯨ ꯇꯧꯔꯤꯗꯣ, ꯑꯩꯈꯣꯏ ꯍꯧꯖꯤꯛ ꯆꯠꯄꯗꯗꯤ ꯄ꯭ꯔꯣꯒ꯭ꯔꯥꯝ ꯐꯪꯅꯒꯗ꯭ꯔꯥ ꯐꯪꯅꯔꯣꯏꯗ꯭ꯔꯥ ꯑꯗꯨꯗꯤ ꯈꯪꯗꯦꯕ꯫ ꯑꯗꯣ ꯑꯗꯨꯝ ꯆꯠꯂꯒ ꯁꯨꯝ ꯀꯣꯏꯕ ꯑꯣꯏꯅ ꯌꯦꯡꯊꯣꯛꯑꯒ ꯂꯥꯏꯁꯨ ꯈꯣꯏꯔꯝꯃꯒ ꯑꯗꯨꯗꯒꯤ ꯂꯥꯛꯀꯦ ꯇꯧꯔꯤꯅꯦꯕ꯫ ꯑꯗꯣ ꯑꯩ ꯍꯧꯖꯤꯛ ꯃꯦꯀꯞꯇꯤ ꯑꯣꯜꯃꯣꯁ ꯂꯣꯏꯔꯦ, ꯖꯁ ꯂꯤꯞꯁꯇꯤꯛ ꯇꯩꯒꯗꯕ ꯋꯥꯠꯂꯤ, ꯑꯗꯒꯤ ꯗ꯭ꯔꯦꯁ ꯇꯧꯒꯗꯕ ꯋꯥꯠꯂꯦꯕ꯫ ꯑꯗꯣ ꯑꯩ ꯍꯧꯖꯤꯛ ꯗ꯭ꯔꯦꯁ ꯂꯣꯏꯁꯤꯜꯂꯒꯦ, ꯑꯗꯨ ꯂꯣꯏꯔꯒ ꯃꯊꯪ ꯃꯊꯪ ꯁꯨꯝ ꯆꯦꯟꯍꯜꯂꯛꯑꯒꯦꯀꯣ꯫ ꯑꯩ ꯑꯥꯏꯂꯥꯏꯅꯔ ꯇꯩꯕ ꯀꯥꯎꯔꯦ꯫ ꯑꯩ ꯈꯜꯂꯤ ꯚꯤꯗꯤꯑꯣꯁꯤꯒ ꯑꯩ ꯃꯁꯛꯁꯦ ꯀꯩꯅꯣꯝ ꯀꯩꯅꯣꯝ ꯋꯥꯠꯄ, ꯍꯥꯏꯗꯤ ꯌꯥꯝꯅ ꯃꯃꯤꯠꯀꯁꯦ ꯖꯦꯛ ꯋꯥꯡꯉꯦ, ꯖꯦꯛꯅ ꯈꯣꯠꯅ ꯇꯧꯔꯤꯁꯦ, ꯑꯁꯤ ꯖꯦꯛꯄ ꯂꯣꯏꯔꯁꯨ ꯀꯩꯅꯣꯝꯗꯤ ꯋꯥꯠꯄ ꯑꯗꯨꯃꯥꯏꯅ ꯇꯧꯔꯦ ꯈꯜꯂꯝꯃꯦꯕꯀꯣ꯫ ꯏꯐ ꯐꯖꯁꯟꯗꯦ ꯍꯥꯏꯅ ꯑꯩ ꯑꯥꯏꯂꯥꯏꯅꯔ ꯇꯩꯗ꯭ꯔꯦꯕ꯫ ꯍꯧꯖꯤꯛ ꯑꯥꯏꯂꯥꯏꯅꯔꯁꯨ ꯇꯩꯔꯒꯦ, ꯑꯗꯒꯤ ꯂꯤꯞꯁꯇꯤꯛꯁꯨ ꯇꯩꯔꯒꯦ, ꯑꯗꯨ ꯂꯣꯏꯔꯒ ꯑꯩ ꯐꯖꯅ ꯗ꯭ꯔꯦꯁꯀ ꯁꯦꯠꯂꯣ ꯐꯖꯅ ꯑꯃꯨꯛ ꯌꯦꯡꯍꯜꯂꯛꯀꯦ꯫ ꯂꯣꯏꯔꯦ꯫ ꯑꯉꯥꯡꯒꯤ ꯄꯣꯠꯆꯩꯁꯤꯡꯁꯤꯅꯅꯦ꯫ ꯂꯣꯏꯔꯦ꯫ ꯉꯁꯤꯗꯤ ꯀꯔꯤ ꯍꯥꯏꯅꯤ, ꯄꯨꯔꯥ ꯚꯥꯔꯇꯤꯌ ꯅꯥꯔꯤ ꯁꯥꯔ ꯆꯠꯇꯣꯏꯅꯤ꯫ ꯑꯩ ꯁꯨꯃꯥꯏꯅ ꯁꯥꯔꯤ ꯁꯦꯠꯂꯤꯁꯦ ꯑꯃꯨꯛꯈꯛꯇꯤ ꯁꯦꯠꯈ꯭ꯔꯦꯀꯣ, ꯌꯨꯝꯗ ꯂꯩꯔꯤꯉꯩꯗ, ꯑꯗꯨꯁꯨ ꯍꯩꯇ ꯍꯩꯇ ꯁꯦꯠꯂꯤꯅꯦꯕ꯫ ꯉꯁꯤꯒꯤꯁꯤꯁꯨ ꯑꯗꯨꯝ ꯍꯩꯇ ꯍꯩꯇ ꯁꯦꯠꯂꯤꯅꯤ꯫ ꯏꯐꯟ ꯐꯟꯗꯣꯛꯅ ꯂꯩ ꯃꯈꯥꯒꯁꯦ꯫ ꯁꯤ ꯁꯥꯔꯤꯁꯦ ꯑꯩꯉꯣꯟꯗ ꯒꯤꯐ ꯇꯧꯔꯛꯏꯅꯦꯕ꯫ ꯍꯥꯏꯗꯤ ꯃꯃꯥꯡ ꯊꯥꯗ ꯑꯩꯅ, ꯃꯃꯥꯡ ꯊꯥꯗ ꯅꯠꯇꯦꯅꯦ, ꯖꯨꯟꯗꯔ ꯀꯩꯅꯣ, ꯂꯂꯤꯠꯀ ꯇꯟꯕꯤꯒꯒꯤ ꯂꯨꯍꯣꯡꯕ ꯆꯠꯂꯨꯕꯗ ꯑꯩꯅ ꯅꯥꯒꯄꯨꯔꯗ꯫ ꯑꯗꯨꯒ ꯃꯣꯏꯒꯤ ꯐꯦꯃꯤꯂꯤꯅ, ꯂꯂꯤꯠꯀꯤ ꯃꯃꯥꯅꯅꯦ, ꯑꯩꯉꯣꯟꯗ ꯁꯨꯝ ꯒꯤꯐ ꯇꯧꯔꯛꯏꯅꯦꯕ꯫ ꯑꯩꯈꯣꯏ ꯑꯥꯗ ꯂꯨꯍꯣꯡꯕ ꯌꯥꯎꯔꯝꯃꯤꯗꯅ, ꯑꯗꯨꯗꯨꯒꯤ ꯃꯣꯏꯅ ꯁꯨꯝ ꯑꯩꯈꯣꯏ ꯄꯤꯅꯗ꯭ꯔꯅꯦ, ꯐꯤꯒ ꯍꯥꯞꯅꯗ꯭ꯔꯅꯦ, ꯃꯤ ꯂꯨꯍꯣꯡ ꯂꯥꯛꯄꯗ ꯆꯠꯄꯗ, ꯑꯗꯨꯗꯨꯒꯤ ꯇꯥꯏꯞꯇ ꯃꯣꯏꯅ ꯍꯥꯞꯄꯛꯏꯅꯦꯕ ꯑꯩꯉꯣꯟꯗ꯫ ꯑꯗꯣ ꯑꯩꯅ ꯉꯁꯤꯁꯦ ꯁꯨꯝ, ꯍꯥꯏꯗꯤ ꯄꯨꯖꯥꯁꯨ ꯑꯣꯏꯕꯅꯤꯅ ꯑꯇꯩꯗꯤ ꯀꯔꯝ ꯃꯇꯝꯗ ꯁꯦꯠꯀꯅꯤ, ꯑꯗꯨꯅ ꯑꯩꯈꯣꯏ ꯁꯦꯠꯍꯧꯔꯒꯦ ꯍꯥꯏꯅ ꯉꯁꯤ ꯇ꯭ꯔꯥꯏ ꯇꯧꯔꯤꯅꯦꯕ꯫ ꯌꯥꯕꯣꯏ ꯌꯥꯗꯕꯣꯏ ꯁꯥꯔꯤ ꯃꯊꯨꯞꯀꯁꯦ, ꯍꯥꯏꯗꯤ ꯑꯩꯗꯤ ꯐꯖꯅ ꯍꯩꯇꯦꯕ ꯇꯥꯍꯟꯕꯁꯦ, ꯁꯨꯝ ꯀꯩꯅꯣ ꯇꯧꯔꯕꯅꯤ꯫ ꯌꯥꯔꯤꯔꯥ ꯌꯥꯗ꯭ꯔꯤꯔꯥ ꯈꯪꯗꯦ꯫ ꯑꯗꯣ ꯍꯧꯖꯤꯛ ꯀꯟꯅ ꯅꯣꯡ ꯆꯨꯊꯔꯛꯏ꯫ ꯍꯥꯏꯗꯤ ꯅꯣꯡꯁꯦ ꯈꯪꯗꯦ, ꯆꯠꯄ ꯌꯥꯗꯣꯏꯔꯥ ꯌꯥꯔꯣꯏꯗꯣꯏꯔꯥ ꯈꯪꯗꯦ ꯅꯣꯡꯁꯦ꯫ ꯅꯣꯡ ꯍꯥꯡꯉꯕꯣ? ꯅꯣꯡ ꯍꯥꯡꯉꯕꯣ? ꯍꯥꯡꯉꯕ ꯃꯥꯜꯂꯦ꯫ ꯃꯁꯝꯁꯤꯗꯤ ꯀꯔꯤꯝ ꯁ꯭ꯇꯥꯏꯜ ꯇꯧꯕ ꯌꯥꯗ꯭ꯔꯦ, ꯍꯥꯏꯗꯤ ꯍꯦꯜꯃꯦꯠ ꯎꯞꯄꯒ ꯆꯠꯇꯣꯏꯅꯤꯅ ꯃꯁꯝ ꯁ꯭ꯇꯥꯏꯜ ꯇꯧꯔ ꯀꯥꯟꯅꯗꯦꯕ꯫ ꯑꯗꯨꯅ ꯑꯗꯨꯝ ꯁꯤꯝꯄꯜ ꯊꯥꯗꯣꯛꯑ ꯆꯠꯇꯣꯔꯕꯅꯤ꯫ ꯆꯠꯂꯣ, ꯆꯠꯂꯣ, ꯆꯠꯂꯣ꯫ ꯐꯖꯔꯦꯍꯦ, ꯐꯖꯔꯦꯍꯦ꯫ ꯀꯥꯏ ꯆꯠꯇꯣꯏꯅꯣ, ꯁꯅꯥ? ꯀꯣꯀꯣꯏ꯫ ꯍꯔꯥꯎꯔꯤꯁꯦ ꯌꯦꯡꯉꯨ꯫ ꯑꯁ, ꯅꯣꯡ ꯆꯨꯊꯔꯛꯇ꯭ꯔꯗꯤ ꯐꯅꯤꯕꯣ꯫ ꯂꯥꯏꯁꯦ ꯀꯨꯞꯁꯟꯈ꯭ꯔꯦꯀꯣ꯫ ꯑꯩꯈꯣꯏ ꯊꯣꯛꯂꯛꯑꯦꯕ ꯍꯧꯖꯤꯛ ꯃꯈꯥꯗ ꯉꯥꯏꯔꯤꯑꯕ ꯑꯩ꯫ ꯀꯩꯁꯨ ꯄꯄꯥꯗꯣ ꯄꯩꯁꯥ ꯈꯔ ꯆꯣꯏꯊꯣꯛꯎꯕꯅꯤꯅ ꯑꯩꯈꯣꯏ ꯀꯦꯁ ꯌꯨꯁ ꯇꯧꯗꯦꯗꯅ, ꯑꯗꯨꯗꯨꯅ ꯑꯌꯥꯝꯕ ꯀꯦꯁ ꯊꯝꯗꯦꯕ꯫ ꯑꯗꯣ ꯍꯧꯖꯤꯛꯇꯤ ꯂꯥꯏ ꯈꯨꯔꯨꯝꯕ ꯆꯠꯇꯣꯏꯅꯤꯅ ꯁꯨꯝ ꯀꯦꯁ ꯈꯔ ꯆꯣꯏꯊꯣꯛꯀꯅꯤ ꯍꯥꯏꯅ ꯆꯠꯈ꯭ꯔꯤꯑꯕ꯫ ꯅꯣꯡꯁꯨ ꯆꯨꯊꯔꯛꯏ, ꯈꯪꯗꯦ ꯌꯥꯒꯗ꯭ꯔꯥ ꯌꯥꯔꯣꯏꯗ꯭ꯔꯥ꯫ ꯀꯟꯅ ꯅꯣꯡ ꯆꯨꯔꯝꯕꯒꯤ ꯆꯣꯠꯂꯤꯕꯣ, ꯅꯣꯡꯁꯦ ꯍꯥꯡꯈ꯭ꯔꯗꯤ ꯐꯅꯤ꯫ ꯑꯌꯥ, ꯃꯨꯔꯇꯤ ꯊꯥꯡꯒꯠꯈ꯭ꯔꯦ꯫ ꯑꯌꯥ, ꯀꯔꯤꯒꯤꯅꯣ ꯁꯤꯕꯣ? ꯁꯤꯗꯤ ꯂꯥꯏꯁꯦ ꯊꯥꯡꯒꯠꯇ꯭ꯔꯤ ꯃꯥꯜꯂꯦ꯫ ꯑꯩꯈꯣꯏꯗꯤ ꯈꯪꯗꯦ, ꯑꯗꯣ ꯃꯣꯏ ꯑꯁꯤꯒ ꯅꯨꯃꯤꯠ 4ꯅꯤ ꯁꯨꯕꯗ ꯕꯤꯁꯔꯖꯟ ꯇꯧꯔꯦꯅ ꯍꯥꯏꯌꯦꯕ꯫ ꯍꯥꯀꯨꯝ ꯑꯩꯈꯣꯏꯅ ꯄꯨꯅꯦꯗ ꯂꯩꯕꯗꯗꯤ ꯈꯔ ꯀꯨꯏꯅ ꯂꯩꯔꯒ, ꯍꯥꯏꯗꯤ ꯅꯨꯃꯤꯠ 10ꯅꯤꯃꯨꯛꯂ ꯀꯩꯅꯣ ꯂꯩꯔꯒ ꯇꯧꯕꯅꯦ꯫ ꯁꯤ ꯒꯥꯔꯤꯁꯦ ꯁꯤꯒ ꯍꯥꯞꯄꯒ ꯄꯨꯗꯣꯏꯅꯦꯕ ꯂꯥꯏꯒꯤ ꯃꯨꯔꯇꯤꯁꯦ꯫ ꯁꯥꯎꯅꯤꯡꯕꯅꯀꯣ ꯍꯥꯏꯔꯤꯁꯤꯅꯤ꯫ ꯍꯥꯏꯗꯤ ꯍꯩꯇ ꯍꯩꯇꯅ ꯁꯥꯔꯤꯒ ꯁꯦꯠꯅ ꯈꯣꯠꯅ ꯂꯣꯏꯁꯟꯅ ꯆꯠꯆꯔꯒ, ꯑꯗꯨꯒ ꯍꯥꯏꯗꯤ ꯉꯁꯤꯁꯦ ꯃꯣꯏ ꯕꯤꯁꯔꯖꯟꯒꯤ ꯄꯨꯔꯥ ꯂꯣꯏꯅ ꯔꯦꯗꯤ ꯇꯧ ꯂꯩꯔꯝꯃꯦꯕ꯫ ꯑꯩꯈꯣꯏ ꯃꯈꯥꯒꯤ ꯀꯨꯝꯊꯕꯒ ꯂꯩꯕ ꯂꯥꯏꯗꯣ, ꯑꯗꯨꯁꯨ ꯐꯥꯔꯁꯇ ꯔꯥꯡꯅ ꯀꯨꯞꯅ ꯈꯣꯠꯅ ꯇꯧ, ꯑꯩꯈꯣꯏꯅ ꯈꯜꯂꯤꯒꯤ ꯅꯣꯡ ꯆꯨꯕꯗꯨꯒ ꯁꯨꯝ ꯔꯥꯡꯗꯣ ꯀꯨꯞꯁꯜꯂꯤ ꯃꯥꯜꯂꯦꯅ ꯈꯜꯂꯝꯃꯦꯕ꯫ ꯑꯗꯨꯒ ꯃꯣꯏꯗꯤ ꯕꯤꯁꯔꯖꯟ ꯇꯧꯕꯒꯤ ꯍꯥꯏꯗꯤ ꯃꯣꯏ ꯔꯦꯗꯤ ꯇꯧꯅ ꯈꯣꯠꯅ ꯇꯧꯖꯔꯝꯃꯤꯅꯦꯕ꯫ ꯑꯗꯣ ꯑꯩꯅ ꯑꯗꯨꯝ ꯈꯟꯖꯕꯅ ꯍꯥꯀꯨꯝ ꯑꯩꯈꯣꯏ ꯒꯅꯦꯁ ꯆꯇꯨꯔꯊꯤ ꯃꯇꯝꯗ ꯄꯨꯅꯦꯗ ꯂꯩꯌꯦꯕ꯫ ꯑꯗꯨꯒ ꯅꯨꯃꯤꯠ 10ꯅꯤꯔꯣꯝ ꯇꯧꯕ꯭ꯔꯥ ꯀꯩꯅꯣꯝ ꯇꯧꯕꯅꯤ꯫ ꯑꯗꯣ ꯑꯩꯅ ꯅꯦꯠꯇꯁꯨ ꯁꯔꯆ ꯇꯧꯕꯗ ꯗꯦꯠ 17ꯗ ꯂꯩꯌꯦꯕ ꯒꯅꯦꯁ ꯕꯤꯁꯔꯖꯟ ꯇꯧꯕꯁꯦ꯫ ꯑꯗꯣ ꯑꯩꯅ ꯈꯜꯂꯤꯕ ꯃꯇꯝ ꯃꯌꯥꯝ ꯂꯩꯔꯤꯑꯅ꯫ ꯑꯗꯨꯒ ꯑꯩꯅ ꯅꯍꯥꯟ ꯐꯥꯔꯁ ꯅꯨꯃꯤꯠꯇ ꯆꯠꯂꯨꯕꯗꯣ, ꯑꯗꯣ ꯆꯠꯂꯝꯗꯗꯤ ꯑꯩ ꯑꯗꯨꯁꯨ ꯈꯇꯪ ꯌꯦꯡꯖꯔꯛꯏꯗꯨꯁꯨꯅꯦ, ꯑꯗꯨꯅ ꯆꯠꯂꯝꯗꯗꯤ ꯌꯦꯡꯕ ꯐꯪꯉꯣꯏꯕ, ꯀꯣꯏꯕ ꯐꯪꯉꯣꯏ꯫ ꯍꯥꯏ ꯑꯗꯨꯁꯨꯅꯦ, ꯉꯥꯏꯍꯥꯛ ꯉꯥꯏꯍꯥꯛ ꯑꯣꯏꯔꯁꯨ ꯑꯗꯨꯝ, ꯑꯃ ꯇꯣꯏꯅꯗꯤ ꯐꯖꯅ ꯃꯅꯨꯡ ꯆꯪꯅ ꯈꯣꯠꯅ ꯇꯧꯔꯨꯗ꯭ꯔꯁꯨ ꯁꯨꯝ ꯂꯥꯞ ꯂꯥꯞꯅ ꯑꯣꯏꯔꯁꯨ ꯅꯍꯥꯟ ꯀꯣꯏꯗꯤ ꯀꯣꯏꯔꯛꯑꯦꯕꯀꯣ꯫ ꯑꯗꯨꯅ ꯑꯗꯨ ꯇꯧꯍꯧꯕ, ꯆꯠꯍꯧꯕ ꯌꯥꯝ ꯐꯔꯦ꯫ ꯅꯦꯛꯁ ꯌꯔꯗꯩꯗꯤ ꯈꯪꯉꯅꯤꯗ, ꯑꯁꯤꯒ ꯅꯨꯃꯤꯠ 3ꯅꯤ ꯇꯧꯕ, 3ꯅꯤꯇꯪ ꯍꯥꯏꯗꯤ ꯁꯦꯂꯦꯕ꯭ꯔꯦꯠ ꯇꯧꯔꯤ, ꯑꯗꯩ 4ꯅꯤ ꯁꯨꯕꯗ ꯃꯣꯏ ꯕꯤꯁꯔꯖꯟ ꯇꯧꯔꯤ ꯍꯥꯏꯗꯣ꯫ ꯑꯗꯣ ꯅꯦꯛꯁ ꯌꯔꯗꯩꯗꯤ ꯈꯪꯉꯅꯦꯕ꯫ ꯑꯗꯣ ꯑꯩ ꯅꯍꯥꯟ ꯐꯥꯔꯁ ꯅꯨꯃꯤꯠꯇ ꯆꯠꯂꯨꯔꯦꯅꯀꯣ, ꯑꯗꯣ ꯁꯦꯀꯦꯟ ꯅꯨꯃꯤꯠꯇ ꯆꯠꯀꯦ ꯇꯧꯕꯗ ꯑꯩꯈꯣꯏ ꯃꯥꯏ ꯁꯅꯥꯏ ꯄꯄꯥꯏ ꯀꯩꯅꯣꯝ ꯊꯕꯛ ꯑꯃ ꯊꯣꯛꯂꯛꯇꯅ ꯑꯩꯈꯣꯏ ꯆꯠꯍꯧꯗ꯭ꯔꯦꯕ꯫ ꯑꯗꯒꯤ ꯉꯔꯥꯡꯁꯦ ꯊꯥꯔꯠ ꯅꯨꯃꯤꯠꯅꯦꯕ꯫ ꯑꯗꯣ ꯉꯔꯥꯡꯁꯤꯅ ꯀꯩꯗꯧꯔꯦ ꯍꯥꯏꯕꯗ, ꯃꯥ ꯑꯣꯐꯤꯁꯇꯁꯨ ꯍꯜꯂꯛꯄꯗ ꯊꯦꯡꯉꯕ ꯃꯥꯁꯦ, ꯑꯗꯒꯤ ꯃꯈꯣꯡꯗꯨꯁꯨ ꯅꯥꯔꯕ, ꯑꯗꯨꯗꯨꯅ ꯑꯩꯈꯣꯏ ꯆꯠꯍꯧꯗ꯭ꯔꯦꯕ ꯉꯁꯤ ꯆꯠꯁꯦꯅ꯫ ꯑꯗꯣ ꯉꯁꯤ ꯆꯠꯂꯁꯦꯅ ꯐꯥꯏꯅꯦꯜꯂꯤ ꯑꯩꯈꯣꯏ ꯆꯠꯂꯕꯅꯤ ꯍꯥꯏꯁꯦ꯫ ꯑꯗꯨꯒ ꯆꯠꯂꯒ ꯂꯣꯏꯁꯜꯂꯝꯃꯦ꯫ ꯍꯥꯏꯗꯤ ꯅꯍꯥꯟꯒꯤ ꯑꯦꯛꯗꯝ ꯂꯥꯡꯅ ꯃꯦꯂꯥ ꯚꯤꯔ ꯑꯣꯏꯅ ꯈꯣꯠꯅ ꯇꯧꯕꯗꯣ, ꯑꯗꯨ ꯃꯐꯝꯗꯣ ꯍꯥꯏꯗꯤ ꯏꯍꯥꯡ ꯍꯥꯡꯍꯧꯔꯦ, ꯍꯥꯏꯗꯤ ꯅꯣꯔꯃꯦꯜ ꯃꯤ ꯇꯤꯜꯍꯧꯔꯤꯀꯣ꯫ ꯑꯗꯣ ꯃꯦꯂꯥ ꯑꯗꯨꯃꯥꯏꯅ ꯇꯤꯟꯕꯗꯨꯗꯤ ꯇꯧꯍꯧꯗ꯭ꯔꯦꯕ꯫ ꯑꯗꯣ ꯑꯗꯨꯅꯤꯗꯣ ꯅꯍꯥꯟ ꯈꯤꯇꯪ ꯍꯥꯏꯐꯦꯠ ꯌꯦꯡꯉꯛꯄꯒꯤ ꯐꯍꯧꯔꯤꯅꯦ ꯑꯩ ꯁꯨꯝ ꯈꯜꯂꯤꯕꯀꯣ꯫ ꯑꯗꯣ ꯑꯩ ꯂꯥꯏ ꯈꯣꯏꯔꯝꯗꯕꯩꯗꯤ ꯅꯨꯡꯉꯥꯏꯇꯕ ꯇꯧꯗꯦ꯫ ꯀꯩꯅꯣ ꯍꯥꯏꯕꯗ ꯑꯩ ꯉꯔꯥꯡ ꯆꯠꯂꯒꯅ ꯑꯩꯈꯣꯏ ꯃꯈꯥꯗ ꯂꯩꯕ ꯃꯨꯔꯇꯤ ꯂꯥꯠꯅ ꯈꯣꯏꯔꯝꯃꯤꯁꯦ ꯑꯩꯈꯣꯏ ꯁꯣꯁꯥꯏꯇꯤꯒꯤ꯫ ꯑꯁꯤꯗꯗꯤ ꯑꯩ ꯆꯠꯅ ꯉꯔꯥꯡꯁꯦ ꯄꯩꯁꯥ ꯀꯠꯅ ꯈꯣꯠꯅ ꯏꯁꯣꯔ ꯐꯖꯅ ꯈꯣꯏꯔꯝꯖꯔꯨꯔꯦꯕ, ꯑꯩꯒ ꯑꯉꯥꯡꯒ ꯀꯨꯝꯊꯅ꯫ ꯑꯗꯣ ꯑꯩꯈꯣꯏꯅꯤꯃꯛ ꯈꯣꯏꯔꯝꯃꯨꯔꯦ, ꯃꯃꯥ ꯃꯄꯥꯁꯨ, ꯁꯅꯥꯏ ꯄꯄꯥꯁꯨ ꯍꯥꯟꯅ ꯑꯗꯨꯝ ꯈꯣꯏꯔꯝꯈ꯭ꯔꯦꯕꯀꯣ ꯂꯥꯏꯁꯦ꯫ ꯑꯗꯣ ꯖꯁ ꯍꯥꯏꯕꯨ ꯑꯩꯈꯣꯏ ꯅꯍꯥꯟꯒꯤ ꯚꯤꯔ ꯑꯣꯏꯕ ꯃꯐꯝ, ꯃꯦꯂꯥ ꯑꯗꯨꯝ ꯈꯔ ꯃꯦꯂꯥ ꯇꯥꯏꯞꯇ ꯂꯩꯕꯗꯣ, ꯑꯗꯨꯗꯣ ꯑꯩꯈꯣꯏ ꯆꯠꯄ ꯐꯪꯍꯧꯗ꯭ꯔꯦ꯫ ꯍꯥꯏꯗꯤ ꯑꯍꯥꯟꯕ ꯅꯨꯃꯤꯠꯇ ꯈꯤꯇꯪ ꯆꯠꯍꯧꯔꯁꯨ, ꯉꯁꯤꯁꯦ ꯐꯖꯅ ꯆꯠꯀꯦꯅ ꯆꯠꯂꯤꯅꯦꯕꯀꯣ, ꯂꯣꯏꯁꯤꯟ ꯈꯣꯠꯆꯟꯅ, ꯑꯗꯨꯗꯣ ꯈꯤꯇꯪ ꯌꯦꯡꯕ ꯐꯪꯍꯧꯗ꯭ꯔꯦ꯫ ꯑꯗꯨꯒꯤꯗꯅꯦ ꯑꯩꯅ ꯅꯨꯡꯉꯥꯏꯇꯕꯁꯦ꯫ ꯑꯗꯣ ꯂꯥꯏ ꯈꯣꯏꯔꯝꯕꯩꯗꯤ ꯀꯩꯁꯨꯝ ꯈꯟꯗꯦ, ꯑꯩꯅ ꯈꯣꯏꯔꯝ ꯈꯣꯏꯔꯝ ꯇꯧꯍꯧꯔꯕꯅꯤꯅ꯫ ꯑꯗꯨꯅꯦ ꯍꯧꯖꯤꯛ ꯍꯜꯂꯛꯑꯦ꯫ ꯑꯗꯣ ꯑꯩ ꯁꯥꯔꯤꯁꯦ ꯑꯩ ꯍꯣꯡꯗꯣꯛꯅꯤꯡꯗ꯭ꯔꯦꯕ꯫ ꯁꯨꯛ ꯋꯥꯅ ꯁꯦꯠꯆꯔꯤꯅꯤꯀꯣ, ꯑꯗꯨꯗꯨꯅ ꯑꯩ ꯂꯧꯊꯣꯛꯅꯤꯡꯗ꯭ꯔꯦꯕ꯫ ꯌꯦꯡꯉꯣ, ꯑꯩꯅ ꯁꯨꯛ ꯐꯖꯅ ꯁꯦꯠꯆꯔꯤꯁꯦ, ꯑꯩꯅ ꯁꯨꯛ ꯋꯥꯅ ꯁꯦꯠꯆꯔꯤꯁꯦ, ꯑꯩ ꯂꯧꯊꯣꯛꯅꯤꯡꯗ꯭ꯔꯦꯕ ꯁꯥꯔꯤꯁꯦ꯫ ꯈꯪꯗꯦ, ꯑꯩꯗꯤꯅꯦ ꯁꯦꯠꯂꯒ ꯁꯨꯝ ꯅꯨꯡꯉꯥꯏꯔꯦꯕ, ꯄꯥꯝꯃꯦꯕ ꯁꯦꯠꯂꯒꯗꯤ꯫ ꯑꯗꯨꯅ ꯑꯩ ꯂꯧꯊꯣꯛꯅꯤꯡꯗ꯭ꯔꯦꯕ꯫ ꯆꯥꯛꯀꯁꯦ ꯁꯤ ꯁꯦꯠꯂ ꯁꯦꯠꯂ ꯁꯨꯝ ꯊꯣꯡꯉꯁꯤꯔꯥ ꯈꯪꯗꯦ꯫ ꯑꯍꯥꯟꯕ ꯎꯕꯗꯗꯤꯅꯦ, ꯍꯥꯏꯗꯤ ꯑꯍꯥꯟꯕꯗ ꯁꯦꯠꯇ꯭ꯔꯤꯉꯩꯗꯗꯤ ꯈꯪꯗꯦ ꯐꯖꯒꯗ꯭ꯔꯥ ꯐꯖꯔꯣꯏꯗ꯭ꯔꯥꯅ ꯈꯜꯂꯝꯃꯦꯕꯀꯣ꯫ ꯕꯠ ꯁꯦꯠ ꯂꯣꯏꯔꯒꯗꯤ ꯃꯤꯅ ꯐꯖꯒꯦꯔꯥ ꯐꯖꯔꯣꯏꯔꯥ ꯑꯩꯗꯤ ꯐꯖꯔꯦ ꯍꯥꯏꯅ ꯈꯜꯂꯤꯉꯣ, ꯈꯪꯗ꯭ꯔꯦ ꯑꯩꯗꯤ꯫ ꯁꯦꯠꯂꯒꯗꯤ ꯅꯨꯡꯉꯥꯏꯌꯦꯕ ꯌꯥꯝꯅ, ꯏꯆꯥꯡ ꯆꯥꯡꯉꯦꯕ ꯐꯤꯁꯦ, ꯑꯗꯨꯗꯨꯅ ꯐꯖ ꯃꯥꯜꯂꯦꯅ ꯑꯗꯨꯝ ꯈꯜꯂꯤꯅꯦ ꯋꯥꯈꯜꯗꯗꯤ꯫ ꯐꯖꯕ꯭ꯔꯣ? ꯀꯃꯥꯏꯅ ꯇꯧꯒꯦ? ꯑꯩ ꯍꯧꯖꯤꯛ ꯃꯦꯀꯞꯀꯁꯦ ꯑꯝꯐꯥꯎ ꯂꯧꯊꯣꯛꯑꯣꯏꯕ꯫ ꯑꯩ ꯆꯥꯛ ꯊꯣꯡꯅ ꯈꯣꯠꯅ ꯐꯖꯅ ꯂꯣꯏꯔꯒ ꯁꯣꯏꯕꯨꯝꯒ ꯕꯣꯔꯤꯒ ꯊꯣꯡꯊꯒꯦ, ꯑꯗꯨꯒ ꯐꯖꯅ ꯄꯦꯟꯅ ꯆꯥꯒꯦ ꯑꯩ꯫ ꯃꯤ ꯃꯦꯀꯞꯀꯁꯨ ꯋꯥꯅ ꯇꯧꯖꯔꯒ ꯀꯔꯤꯒꯤ ꯗꯨꯛ ꯌꯥꯝꯅ ꯃꯦꯀꯞ ꯔꯤꯃꯨꯚ ꯇꯧꯗꯣꯏꯅꯣ? ꯑꯗꯨꯅ ꯐꯖꯅ ꯆꯥꯛꯇꯣ ꯊꯣꯡꯅ ꯈꯣꯠꯅ ꯂꯣꯏꯔꯒ ꯆꯥꯕꯁꯨ ꯑꯩ ꯃꯦꯀꯞ ꯂꯩ ꯂꯩꯅ ꯁꯨꯝ ꯆꯥꯒꯅꯤ꯫ ꯑꯗꯨ ꯂꯣꯏꯔꯒ ꯊꯕꯛꯀ ꯂꯣꯏ ꯂꯣꯏꯁꯤꯜꯂꯒ ꯑꯩ ꯃꯦꯀꯞ ꯂꯧꯊꯣꯛꯀꯅꯦꯕ꯫ ꯑꯗꯨꯅꯗꯤ ꯑꯩ ꯂꯧꯊꯣꯛꯑꯔꯣꯏ ꯉꯁꯤꯒꯤ꯫ ꯐꯤꯁꯨ ꯂꯧꯊꯣꯛꯅꯤꯡꯗꯕꯅꯦ, ꯑꯗꯣ ꯆꯥꯛ ꯊꯣꯡꯕꯗ ꯆꯣꯡꯒꯗ꯭ꯔꯥ ꯍꯥꯏꯅ ꯈꯜꯂꯤ, ꯑꯗꯨꯗꯨꯅ ꯂꯧꯊꯣꯛꯑꯒꯦ ꯐꯤꯁꯤꯗꯤ꯫ ꯂꯧꯊꯣꯛꯅꯤꯡꯗꯦꯅꯦ ꯑꯩ꯫ ꯎꯄꯥꯏ ꯂꯩꯇꯦ, ꯑꯗꯨꯁꯨ ꯂꯧꯊꯣꯛꯑꯒꯦ꯫ ꯑꯩꯈꯣꯏꯁꯦ ꯆꯥꯛ ꯆꯥꯕ ꯈꯣꯠꯄ ꯂꯣꯏ ꯂꯣꯏꯔꯦ꯫ ꯑꯩ ꯊꯕꯛꯀꯁꯨ ꯂꯣꯏꯁꯟ ꯈꯣꯠꯆꯟ ꯂꯣꯏꯔꯦꯕ꯫ ꯑꯗꯣ ꯁꯣꯏꯕꯨꯝꯒ ꯕꯣꯔꯤꯒ ꯊꯣꯡꯉꯤ, ꯀꯃꯥꯏꯅ ꯍꯥꯎꯔꯝꯃꯤ꯫ ꯑꯗꯣ ꯑꯩ ꯀꯥꯎꯊꯣꯛꯅ ꯚꯤꯗꯤꯑꯣꯒ ꯅꯝꯕ ꯀꯥꯎꯍꯧꯔꯦ, ꯑꯗꯨꯅ ꯅꯝꯍꯧꯗ꯭ꯔꯦꯕ꯫ ꯑꯩ ꯍꯧꯖꯤꯛꯐꯥꯎ ꯃꯦꯀꯞꯀ ꯇꯥꯊꯣꯛꯇ꯭ꯔꯤ ꯇꯨ꯫ ꯁꯥꯎꯅꯤꯡꯅ꯫ ꯀꯦ ꯀꯦꯔꯒ ꯌꯥꯝ ꯂꯥꯞꯅ ꯀꯣꯏ ꯐꯪꯍꯧꯗ꯭ꯔꯕꯅꯤꯅ, ꯑꯗꯨꯗꯨꯅ ꯀꯦ ꯀꯦꯅ ꯁꯨꯝ ꯆꯥꯛꯀ ꯊꯣꯡꯗꯣꯛꯍꯧꯕꯅꯤ ꯆꯥꯛꯊꯣꯛ꯫ ꯍꯧꯖꯤꯛ ꯆꯥꯕ ꯊꯛꯄꯁꯨ ꯂꯣꯏꯔꯦ, ꯂꯣꯏ ꯂꯣꯏꯔꯦ꯫ ꯍꯧꯖꯤꯛ ꯄꯥꯝꯃꯨꯏꯀꯣ, ꯑꯗꯨꯑꯣꯏꯁꯨ ꯅꯨꯡꯗꯥꯡ ꯇꯨꯝꯃꯝꯗꯥꯏꯗꯗꯤ ꯁꯨꯃꯥꯏꯅ ꯁꯨꯝ ꯇꯨꯝꯕꯗꯤ ꯀꯥꯏꯖꯅꯤ, ꯁꯤꯔꯤꯌꯦꯜꯒꯤ ꯑꯦꯛꯇ꯭ꯔꯦꯁꯇꯤ ꯅꯠꯇꯕꯅꯤꯅ꯫ ꯑꯗꯣ ꯍꯧꯖꯤꯛ ꯃꯃꯥꯏ ꯃꯃꯤꯠ ꯇꯥꯊꯣꯛꯑꯅꯤ, ꯑꯗꯨ ꯂꯣꯏꯔꯒ ꯑꯩ ꯇꯨꯝꯅꯕ ꯇꯧꯔꯅꯦꯕ꯫ ꯑꯗꯣ ꯉꯁꯤꯒꯤ ꯚ꯭ꯂꯣꯒꯁꯦ ꯑꯩ ꯁ꯭ꯋꯥꯏꯁꯤꯒ ꯁꯨꯝ ꯂꯣꯏꯁꯤꯜꯂꯒꯦ꯫ ꯃꯊꯪꯗ ꯑꯃꯨꯛ ꯎꯅꯔꯁꯤ꯫ ꯕꯥꯏ ꯕꯥꯏ꯫